ꯑꯁꯂꯥꯃꯨ ꯑꯂꯥꯏꯀꯨꯝ꯫ ꯏꯔꯥꯟ ꯑꯃꯁꯨꯡ ꯏꯖꯔꯥꯌꯦꯜꯁꯤ ꯌꯥꯝ ꯀꯟꯅ ꯍꯧꯖꯤꯛ ꯅꯛꯁꯟꯅꯕ ꯍꯥꯏꯕꯗꯨ ꯂꯥꯟꯒꯤ ꯄꯨꯔꯥ ꯐꯤꯕꯝꯗ ꯂꯩꯈ꯭ꯔꯦ ꯍꯧꯖꯤꯛ ꯍꯧꯖꯤꯛꯇ꯫ ꯑꯗꯨꯒ ꯏꯔꯥꯛ ꯃꯅꯨꯡꯗꯁꯨ ꯑꯃꯦꯔꯤꯀꯥꯒꯤ ꯕꯦꯁꯇ ꯈꯤꯇꯪ ꯍꯜꯆꯜ ꯍꯥꯏꯕꯗꯤ ꯈꯖꯤꯛꯇꯪ ꯂꯥꯟꯃꯤ ꯃꯈꯩ ꯂꯥꯡꯊꯣꯛ ꯂꯥꯡꯁꯤꯟ ꯇꯧꯕꯒꯤ ꯄꯥꯎ ꯑꯃ ꯂꯥꯛꯏ꯫ ꯑꯗꯨ ꯏꯔꯥꯟꯁꯤꯕꯨ ꯃꯥꯏꯀꯩ ꯃꯔꯤꯗꯒꯤ ꯀꯣꯏꯁꯤꯟꯕꯒꯤ ꯃꯑꯣꯡꯗꯅꯤ ꯍꯧꯖꯤꯛ ꯇꯧꯔꯤꯁꯦ꯫ ꯑꯗꯨꯒ ꯏꯔꯥꯟꯁꯨ ꯄꯨꯔꯥ ꯔꯦꯗꯤꯅꯤ ꯍꯧꯖꯤꯛ ꯏꯖꯔꯥꯌꯦꯜꯒ ꯂꯥꯟ ꯊꯦꯡꯅꯕꯩꯗꯃꯛꯇ꯫ ꯏꯔꯥꯟ ꯑꯃꯁꯨꯡ ꯏꯖꯔꯥꯌꯦꯜ ꯋꯥꯔꯁꯦ ꯁꯦꯀꯦꯟ ꯔꯥꯎꯟ ꯍꯧꯕꯒꯤ ꯉꯔꯥꯡ ꯅꯍꯥꯟꯗꯒꯤ ꯃꯁꯤꯒꯤ ꯃꯈꯣꯏꯒꯤ ꯗꯥꯏꯂꯣꯒꯁꯤ ꯑꯗꯨꯝ, ꯁ꯭ꯇꯦꯠꯃꯦꯟꯁꯤ ꯑꯗꯨꯝ ꯃꯊꯪ ꯃꯊꯪ ꯑꯗꯨꯝ ꯄꯤꯅꯗꯅ, ꯏꯔꯥꯟꯒꯤ ꯇꯔꯞꯇ ꯑꯃꯛ, ꯏꯖꯔꯥꯌꯦꯜꯒꯤ ꯇꯔꯞꯇ ꯑꯃꯛ, ꯑꯗꯨꯒ ꯏꯔꯥꯟ ꯃꯅꯨꯡꯗꯁꯨ ꯇꯦꯔꯣꯔꯤꯁ ꯑꯦꯛꯇꯤꯚ ꯑꯣꯏꯕ ꯇꯦꯔꯣꯔꯤꯁ ꯒ꯭ꯔꯨꯞ ꯑꯅꯤ ꯑꯃ, ꯑꯗꯨꯒꯤ ꯃꯊꯛꯇ ꯂꯥꯟ ꯇꯧꯕ ꯀꯥꯟꯗ IRGCꯒꯤ ꯇꯔꯞꯇꯒꯤ ꯃꯤꯑꯣꯏ ꯇꯔꯨꯛ ꯑꯃ ꯍꯥꯠꯇꯣꯛꯂꯦ꯫ ꯑꯗꯨꯒꯤ ꯃꯇꯨꯡꯗ ꯑꯩꯈꯣꯏꯒꯤ ꯑꯦꯛꯁꯄ꯭ꯂꯣꯁꯤꯚ ꯑꯣꯏꯕ ꯈꯨꯠꯁꯨ ꯈꯨꯠꯂꯥꯏ ꯀꯤꯂꯣ 25 ꯑꯃꯁꯨ ꯐꯪꯕꯒꯤ ꯄꯥꯎꯁꯤ ꯑꯩꯅ ꯉꯔꯥꯡ ꯍꯥꯏꯈ꯭ꯔꯕꯅꯤ꯫ ꯑꯗꯨꯒ ꯂꯣꯏꯅꯅ ꯍꯧꯖꯤꯛ ꯌꯥꯝ ꯀꯟꯅ ꯏꯖꯔꯥꯌꯦꯜꯒ ꯏꯔꯥꯟꯒ ꯋꯥꯁꯦ ꯍꯨꯟꯗꯣꯛ ꯍꯨꯟꯖꯤꯟꯁꯦ ꯑꯗꯨꯝ ꯇꯧꯔꯤꯕ꯫ ꯑꯁꯤꯗ ꯑꯩꯈꯣꯏꯒꯤ ꯏꯔꯥꯛꯀꯤ ꯃꯅꯨꯡꯗꯁꯨ ꯌꯥꯝꯅ ꯍꯜꯆꯜ ꯑꯣꯏꯕꯒꯤ ꯋꯥꯅꯤ꯫ ꯑꯗꯨꯗꯩꯗꯤ ꯁꯣꯝꯗꯅꯕꯨ ꯂꯥꯟꯕꯨꯗꯤ ꯁꯣꯏꯗꯃꯛꯀꯤ ꯑꯅꯤꯃꯛꯁꯤ ꯁꯣꯏꯗꯃꯛꯀꯤ ꯉꯁꯤ ꯍꯌꯦꯡꯁꯤꯗ ꯁꯣꯏꯗꯃꯛꯀꯤ ꯊꯦꯡꯅꯔꯗꯧꯔꯤꯕꯅꯤ꯫ ꯀꯔꯤ ꯑꯅꯤꯃꯛꯀꯤꯁꯨ ꯁꯦꯝ ꯁꯥꯕꯁꯦ ꯀꯥꯕꯛ ꯑꯃ ꯂꯣꯏꯔꯦ꯫ ꯏꯖꯔꯥꯌꯦꯜꯒꯤꯁꯨ ꯀꯥꯕꯛ ꯑꯃ ꯁꯦꯝ ꯁꯥꯕ ꯂꯣꯏꯔꯦ, ꯏꯔꯥꯟꯒꯤꯁꯨ ꯀꯥꯕꯛ ꯑꯃ ꯁꯦꯝ ꯁꯥꯕ ꯂꯣꯏꯔꯦ꯫ ꯍꯧꯖꯤꯛ ꯂꯥꯟꯁꯤ ꯇꯧꯅꯕꯒꯤ ꯃꯇꯨꯡꯗ ꯀꯅꯥꯅ ꯀꯌꯥꯝ ꯂꯥꯛꯆꯩ ꯍꯥꯏꯕꯁꯦ, ꯁꯤ ꯈꯛꯇꯅꯤ ꯉꯥꯏꯔꯦ ꯑꯩꯈꯣꯏꯅ ꯍꯧꯖꯤꯛ ꯉꯥꯏꯒꯅꯤꯕꯁꯦ, ꯌꯦꯡꯒꯅꯤꯕꯁꯦ꯫ ꯒꯥꯖꯥꯒꯤ ꯊꯥꯎꯖꯟꯁ ꯑꯣꯐ ꯐꯦꯃꯤꯂꯤ ꯁꯤꯅꯕꯨ ꯖꯩꯇꯨꯟꯗꯒꯤ ꯑꯩꯈꯣꯏꯒꯤ ꯐꯦꯃꯤꯂꯤ 1000ꯒꯤ ꯃꯊꯛꯇ ꯖꯩꯇꯨꯟ ꯍꯥꯏꯔꯤꯕ ꯃꯐꯝꯁꯤꯗꯒꯤ ꯍꯧꯖꯤꯛꯀꯤ ꯒꯥꯖꯥ ꯃꯐꯝ ꯃꯌꯥꯝ ꯑꯃꯗꯅꯤ꯫ ꯁꯤꯗꯅꯕꯨ ꯖꯩꯇꯨꯟ ꯂꯩꯔꯦ, ꯁꯕ꯭ꯔꯥ ꯂꯩꯔꯦ, ꯔꯦꯃꯜ ꯂꯩꯔꯦ, ꯇꯨꯐꯥ ꯂꯩꯔꯦ꯫ ꯑꯁꯤ ꯃꯈꯩꯁꯤꯗꯒꯤ ꯑꯀꯜꯕ ꯕꯣꯝꯕꯥꯔꯠꯃꯦꯟ, ꯏꯖꯔꯥꯌꯦꯜꯒꯤ ꯇꯔꯞꯇꯒꯤ ꯏꯌꯥꯔ ꯁ꯭ꯇ꯭ꯔꯥꯏꯛ, ꯑꯗꯨꯗꯩꯗꯤ ꯑꯥꯔꯇꯤꯂꯔꯤ ꯁꯦꯜ ꯑꯁꯤꯅꯆꯤꯡꯕ ꯂꯦꯞꯇꯕꯤ ꯀꯥꯞꯆꯜꯕꯗ COIꯁꯤꯗꯒꯤ ꯂꯩꯔꯤꯕ ꯃꯤꯑꯣꯏ ꯃꯈꯩꯁꯦ ꯂꯣꯏꯅ ꯅꯣꯔꯗꯔꯟ ꯒꯥꯖꯥ, ꯁꯥꯎꯠ ꯒꯥꯖꯥꯗ, ꯁꯥꯎꯗꯔꯟ ꯒꯥꯖꯥꯔꯣꯝꯗ ꯂꯣꯏꯅ ꯃꯤ ꯃꯈꯩꯁꯦ ꯑꯃꯨꯛꯀ ꯅꯥꯀꯜ ꯑꯃꯗꯩ ꯅꯥꯀꯜ ꯑꯃ, ꯅꯥꯀꯜ ꯑꯃꯗꯩ ꯅꯥꯀꯜ ꯑꯃ, ꯁꯤ ꯌꯥꯝ ꯀꯟꯅ ꯆꯦꯟꯊꯣꯛ ꯆꯦꯟꯁꯤꯟꯁꯦ ꯍꯧꯖꯤꯛ ꯐꯥꯎꯗ ꯇꯧꯔꯤ ꯒꯥꯖꯥ ꯃꯅꯨꯡꯗ꯫ ꯒꯥꯖꯥ ꯃꯅꯨꯡꯗ ꯃꯥꯏꯀꯩ ꯃꯔꯤꯗꯒꯤꯅꯤ꯫ ꯑꯗꯩꯗꯤ ꯉꯔꯥꯡ ꯅꯍꯥꯟ ꯑꯜ ꯑꯍꯂꯤ ꯑꯔꯕ ꯍꯣꯁꯄꯤꯇꯥꯜꯒꯤ ꯃꯊꯛꯇ ꯅꯍꯥꯟ ꯅꯣꯡꯃꯥꯏꯖꯤꯡ ꯅꯨꯃꯤꯠ ꯃꯤ ꯇꯔꯦꯠ ꯑꯃ, ꯑꯗꯨꯁꯨ ꯄꯨꯔꯥ ꯍꯣꯁꯄꯤꯇꯥꯜꯒꯤ ꯃꯊꯛꯇꯅꯤ ꯏꯖꯔꯥꯌꯦꯜꯒꯤ ꯏꯌꯥꯔ ꯁ꯭ꯇ꯭ꯔꯥꯏꯛ ꯇꯧꯈ꯭ꯔꯤꯁꯦ꯫ ꯍꯤꯠꯅꯤ, ꯗꯥꯏꯔꯦꯛ ꯍꯤꯠꯅꯤ ꯍꯣꯁꯄꯤꯇꯥꯜ ꯃꯊꯛꯁꯤꯗ꯫ ꯑꯗꯩ ꯁꯣꯝꯗꯅꯕꯨ ꯑꯃꯨꯛꯀ there ꯑꯜ ꯕꯂꯥꯗ, ꯁꯦꯟꯇ꯭ꯔꯦꯜ ꯒꯥꯖꯥꯗ, ꯑꯁꯤꯗꯁꯨ ꯌꯥꯝ ꯀꯟꯅ ꯑꯩꯈꯣꯏꯒꯤ ꯑꯥꯔꯇꯤꯂꯔꯤ ꯐꯥꯌꯔ ꯑꯃꯁꯨꯡ ꯃꯗꯩꯗꯤ ꯑꯦꯌꯔ ꯔꯥꯏꯗꯁ, ꯃꯊꯛꯇꯒꯤꯁꯨ ꯕꯣꯝꯕꯤꯡ ꯇꯧꯕ ꯑꯁꯤꯅꯆꯤꯡꯕ꯫ ꯑꯗꯩ ꯁꯣꯝꯗꯅꯕꯨ ꯖꯩꯇꯨꯟꯅꯕꯨ ꯊꯥꯎꯖꯟꯁ ꯑꯣꯐ ꯐꯦꯃꯤꯂꯤ, ꯐꯦꯃꯤꯂꯤ 1000ꯒꯤ ꯃꯊꯛꯇ ꯁꯤꯁꯨ ꯄꯨꯔꯥ ꯑꯩꯈꯣꯏꯒꯤ ꯕꯦꯘꯔ ꯍꯥꯏꯕꯗꯣ, ꯕꯦꯘꯔ ꯍꯥꯏꯕꯗꯨꯗ ꯇꯥꯔꯦ꯫ ꯃꯗꯩꯗꯤ ꯍꯧꯖꯤꯛ ꯒꯖꯥ ꯃꯅꯨꯡꯁꯤꯗ 90%ꯅꯤ ꯍꯧꯖꯤꯛ ꯒꯖꯥ ꯃꯅꯨꯡꯁꯤꯗ ꯏꯖꯔꯥꯌꯦꯜꯒꯤ ꯇꯔꯐꯁꯤꯗ ꯐꯥꯁꯤꯗꯅ ꯂꯩꯔꯤꯁꯤ 2.4 ꯃꯤꯂꯤꯌꯟ, 24 ꯂꯥꯈ ꯐꯤꯂꯤꯁꯇꯤꯅꯤꯌꯟ ꯑꯁꯤꯅꯤ ꯂꯩꯔꯤꯁꯦ꯫ ꯑꯁꯤ ꯄꯨꯝꯅꯃꯛꯁꯦ ꯍꯧꯖꯤꯛ ꯁꯥꯎꯠꯇꯒꯤ ꯅꯣꯔꯠꯇ, ꯅꯣꯔꯠꯇꯒꯤ ꯋꯦꯁꯇ ꯑꯗꯨꯝ ꯁꯤ ꯑꯗꯨꯝ ꯍꯟꯗꯣꯛ ꯍꯟꯖꯤꯟ ꯆꯦꯟꯗꯅ ꯂꯩꯔꯕꯅꯦꯕ꯫ ꯃꯗꯩꯗꯤ ꯍꯧꯈꯤꯕ ꯉꯔꯥꯡꯒꯤ ꯅꯨꯃꯤꯠꯁꯤꯗ ꯏꯖꯔꯥꯌꯦꯜꯒꯤ ꯇꯔꯐꯇ ꯍꯥꯠꯇꯣꯛꯈ꯭ꯔꯤꯁꯤ ꯃꯤ 57, ꯑꯁꯤꯗꯅꯕꯨ ꯃꯤ 38 ꯑꯃꯅꯕꯨ ꯑꯩꯈꯣꯏꯒꯤ ꯑꯦꯗꯁ ꯆꯥꯅꯤꯡꯉꯥꯏ ꯉꯥꯏꯕ ꯍꯥꯏꯕꯗꯣ ꯑꯗꯨꯗ ꯇꯥꯔꯦ꯫ ꯍꯧꯖꯤꯛꯀꯤ ꯍꯥꯠꯇꯣꯛꯈꯤꯕ ꯃꯤ ꯃꯈꯩꯁꯤꯗ꯫ ꯃꯗꯩꯗꯤ ꯁꯣꯝꯗ ꯑꯃꯨꯛꯀ ꯔꯁꯤꯌꯥ ꯑꯃꯁꯨꯡ ꯌꯨꯀ꯭ꯔꯦꯟꯒꯤ ꯄꯥꯎ ꯈꯔꯇꯪꯒ ꯃꯌꯥꯝꯗ ꯊꯝꯖꯔꯝꯒꯦ꯫ ꯑꯗꯨꯒ ꯏꯝꯄꯣꯔꯇꯦꯟ ꯑꯣꯏꯅꯗꯤ ꯍꯧꯖꯤꯛ ꯑꯩꯈꯣꯏꯅ ꯉꯥꯏꯔꯤꯁꯤ ꯏꯔꯥꯟ ꯑꯃꯁꯨꯡ ꯏꯖꯔꯥꯌꯦꯜꯁꯦ꯫ ꯏꯔꯥꯟ ꯑꯃꯁꯨꯡ ꯏꯖꯔꯥꯌꯦꯜꯁꯦ ꯁꯣꯏꯗꯅꯃꯛꯀꯤ ꯑꯣꯏꯕꯕꯨꯗꯤ ꯑꯣꯏꯔꯅꯤ꯫ ꯁꯤꯗ ꯍꯥꯏꯔꯤꯁꯤꯅꯕꯨ ꯔꯁꯤꯌꯥꯒꯤ ꯐꯣꯔꯁꯅ ꯌꯨꯀ꯭ꯔꯦꯟꯒꯤ ꯇꯔꯐꯇ ꯀꯥꯞꯁꯤꯜꯂꯛꯄ 300 ꯑꯃꯁꯨꯡ ꯄ꯭ꯂꯁ ꯃꯤꯁꯥꯏꯜ ꯑꯁꯤ ꯄꯨꯝꯅꯃꯛꯁꯦ ꯏꯟꯇꯔꯁꯦꯞ ꯇꯧꯏꯁꯤꯅꯤ꯫ ꯏꯟꯇꯔꯁꯦꯞ ꯇꯧꯗꯨꯅ ꯂꯣꯏ ꯂꯧꯊꯩꯁꯤꯅꯤ꯫ ꯌꯨꯀ꯭ꯔꯦꯟꯒꯤ ꯇꯔꯐꯇꯩ ꯉꯔꯥꯡ ꯑꯃꯦꯔꯤꯀꯥꯒ ꯅꯍꯜ ꯃꯤꯇꯤꯡ ꯃꯆꯥ ꯑꯃ ꯇꯧꯕꯒꯤ ꯃꯇꯨꯡꯗ ꯑꯔꯣ ꯍꯦꯟꯅ ꯑꯩꯈꯣꯏꯒꯤ ꯗ꯭ꯔꯣꯟ ꯑꯦꯇꯦꯛ, ꯃꯗꯩꯗꯤ ꯃꯤꯁꯥꯏꯜ ꯑꯦꯇꯦꯛꯁꯤ ꯌꯥꯝ ꯁꯥꯊꯤꯅ ꯀꯜꯈ꯭ꯔꯦ ꯁꯤꯅꯦꯕ꯫ ꯑꯗꯨꯃꯛꯄꯨ ꯍꯧꯖꯤꯛ ꯅꯍꯤ ꯖꯦꯂꯦꯟꯁꯀꯤ ꯑꯃꯦꯔꯤꯀꯥ ꯆꯠꯂꯒ ꯉꯁꯤ ꯋꯥꯔꯤ ꯑꯃ ꯁꯥꯟꯗꯧꯔꯤꯕꯅꯤ ꯍꯧꯖꯤꯛꯀꯤ ꯁꯤꯁꯐꯥꯌꯔꯁꯤꯒꯤ ꯃꯔꯝꯗ꯫ ꯑꯗꯩꯗꯤ ꯁꯣꯝꯗ ꯑꯃꯨꯛꯀ ꯔꯁꯤꯌꯥꯒꯤ ꯇꯔꯐꯇꯒꯤ ꯏꯔꯥꯟ ꯃꯦꯗ, ꯏꯔꯥꯟꯅ ꯁꯥꯕ ꯈꯨꯠꯁꯨ ꯈꯨꯠꯂꯥꯏ ꯃꯌꯥꯝ ꯈꯪꯉꯤꯗꯨꯅꯤ꯫ ꯏꯔꯥꯟꯅ ꯁꯥꯕ ꯈꯨꯠꯁꯨ ꯈꯨꯠꯂꯥꯏ ꯁꯍꯤꯗ ꯗ꯭ꯔꯣꯟ ꯑꯁꯤꯅꯆꯤꯡꯕ 60ꯒꯤ ꯃꯊꯛꯇ, ꯗ꯭ꯔꯣꯟ 60ꯒꯤ ꯃꯊꯛꯇ, ꯁꯤꯅꯕꯨ ꯀꯤꯞꯀꯤ ꯇꯔꯐꯇꯒꯤꯅꯤ ꯍꯥꯏꯔꯤꯁꯦ, ꯌꯨꯀ꯭ꯔꯦꯟꯒꯤ ꯇꯔꯐꯇꯒꯤ ꯐꯣꯡꯗꯣꯔꯛꯏꯕꯅꯤ꯫ ꯀꯤꯞꯀꯤ ꯇꯔꯐꯇꯒꯤ, ꯔꯁꯤꯌꯥꯒꯤ ꯇꯔꯐꯇꯒꯤ ꯌꯨꯀ꯭ꯔꯦꯟꯗ ꯏꯔꯥꯅꯤꯌꯟ ꯃꯦꯗ ꯁꯍꯤꯗ 60 ꯗ꯭ꯔꯣꯟ ꯑꯁꯤꯒ ꯂꯣꯒꯦꯗ ꯏꯁꯀꯦꯟꯗꯔ ꯃꯤꯁꯥꯏꯜ ꯍꯥꯏꯔꯤꯁꯦ, ꯑꯁꯤ ꯄꯨꯝꯅꯃꯛꯁꯤꯅ ꯗꯣꯟꯁꯇꯦꯛ ꯔꯤꯖꯟ, ꯃꯗꯩꯗꯤ ꯀꯤꯞ, ꯑꯁꯤ ꯃꯈꯩꯁꯤꯗ ꯌꯥꯝ ꯀꯟꯅ ꯀꯩꯅꯣꯝ ꯇꯧꯔꯛꯄ ꯋꯥꯅꯤ, ꯑꯦꯇꯦꯛ ꯇꯧꯔꯛꯄ ꯋꯥꯅꯤ꯫ ꯑꯁꯤꯗ ꯃꯤꯑꯣꯏ ꯃꯉꯥ ꯑꯃ ꯁꯤꯕꯒꯤ ꯋꯥꯅꯤ ꯌꯨꯀ꯭ꯔꯦꯟꯒꯤ꯫ ꯑꯗꯣ ꯉꯁꯥꯏꯒꯤ ꯌꯨꯀ꯭ꯔꯦꯟꯒꯤ ꯇꯔꯐꯇꯒꯤ ꯔꯁꯤꯌꯥꯒꯤ ꯇꯔꯞꯇꯒꯤ 300 ꯀꯥꯞꯂꯛꯄꯁꯦ, ꯑꯁꯤꯁꯨ ꯍꯧꯖꯤꯛꯀꯤ ꯗꯣꯟꯁꯇꯦꯛ, ꯃꯗꯩꯗꯤ ꯃꯈꯣꯏ ꯃꯤꯡ ꯃꯈꯩꯁꯦ ꯈꯔ ꯀꯜꯂꯤ꯫ ꯃꯗꯩꯗꯤ ꯖꯣꯂꯣꯇꯣꯏ ꯀꯨꯂꯣꯗꯣꯏꯖ ꯍꯥꯏꯕ꯭ꯔꯥ ꯀꯔꯤꯅꯣ, ꯑꯁꯤ ꯃꯈꯩꯁꯤꯗ ꯂꯣꯏꯅ ꯈꯔ ꯑꯃ ꯍꯤꯠ ꯑꯣꯏ, ꯑꯗꯨꯕꯨ ꯈꯔ ꯑꯃ ꯏꯟꯇꯔꯁꯦꯞ ꯇꯧꯏꯁꯤꯅꯤ꯫ ꯑꯗꯨ ꯌꯥꯝ ꯁꯥꯊꯤꯅ ꯀꯜꯂꯦ꯫ ꯀꯜꯕꯩ ꯃꯇꯨꯡ ꯏꯟꯅ ꯉꯁꯤꯒꯤ ꯃꯤꯇꯤꯡꯁꯤ ꯐꯝꯕꯩ ꯃꯇꯨꯡꯗ ꯀꯔꯤ ꯋꯥꯅꯣ, ꯃꯈꯣꯏꯒꯤꯁꯨ ꯁꯣꯏꯗꯅꯃꯛꯀꯤ ꯁꯤꯁ ꯐꯥꯌꯔꯂ ꯀꯔꯤꯅꯣ ꯁꯣꯏꯗꯅꯃꯛꯀꯤ ꯊꯣꯛꯂꯛꯀꯅꯦꯕ꯫ ꯑꯗꯨꯒ ꯏꯖꯔꯥꯌꯦꯜ ꯑꯃꯁꯨꯡ ꯒꯖꯥꯒꯤ ꯁꯤꯁ ꯐꯥꯌꯔꯒꯤ ꯋꯥꯁꯦ ꯍꯧꯖꯤꯛ ꯐꯥꯎꯕ ꯑꯗꯨꯝ ꯁꯤꯁ ꯐꯥꯌꯔ ꯍꯥꯏꯅ ꯂꯥꯎꯗꯨꯅ ꯂꯩꯔꯤꯗꯨꯅꯤ꯫ ꯑꯗꯨꯒ ꯂꯣꯏꯅꯅ ꯇꯦꯜ ꯑꯕꯤꯕꯇ ꯉꯁꯤ ꯌꯥꯝꯅ ꯆꯥꯎꯅ ꯑꯩꯈꯣꯏꯒꯤ ꯚꯨꯛ ꯍꯔꯇꯥꯜ, ꯌꯥꯝꯅ ꯆꯥꯎꯅ ꯄ꯭ꯔꯣꯇꯦꯁ ꯇꯧꯔꯤ꯫ ꯑꯊꯨꯕꯗ ꯁꯤꯁ ꯐꯥꯌꯔ ꯑꯃꯁꯨꯡ ꯍꯣꯁꯇꯦꯖꯦꯁꯀꯤ ꯐꯦꯃꯤꯂꯤ ꯃꯈꯩꯁꯤꯅ ꯊꯣꯛꯂꯒ ꯌꯥꯝꯅ ꯆꯥꯎꯅ ꯄ꯭ꯔꯣꯇꯦꯁ ꯇꯧꯔꯦꯕ, ꯑꯊꯨꯕꯗ ꯐꯥꯗꯨꯅ ꯂꯩꯈ꯭ꯔꯤꯉꯩꯗꯣ ꯊꯥꯗꯣꯛꯄꯤꯔꯛꯑꯣ ꯍꯥꯏꯅ꯫ ꯑꯗꯨꯒ ꯂꯣꯒꯦꯗꯁꯨ ꯉꯔꯥꯡ ꯚꯤꯗꯤꯑꯣ ꯑꯃ ꯔꯤꯂꯤꯁ ꯇꯧꯔꯛꯏ ꯑꯜ ꯖꯖꯤꯔꯥꯗ, ꯑꯜ ꯀꯥꯁꯤꯝ ꯕ꯭ꯔꯤꯒꯦꯗꯅ ꯃꯈꯣꯏꯒꯤ ꯕꯨꯜꯗꯣꯖꯔ, ꯃꯗꯩ ꯃꯈꯣꯏꯒꯤ ꯃꯔꯀꯥꯕꯥ ꯇꯦꯡ ꯑꯁꯤꯅꯆꯤꯡꯕꯗ ꯌꯥꯝꯅ ꯁꯥꯊꯤꯅ ꯈꯥꯟ ꯌꯨꯅꯨꯁꯇ, ꯈꯥꯟ ꯌꯨꯅꯨꯁꯀꯤ ꯚꯤꯗꯤꯑꯣꯅꯤ ꯉꯔꯥꯡ ꯊꯣꯛꯂꯛꯏꯗꯣ, ꯌꯥꯝ ꯆꯥꯎꯅ ꯑꯦꯇꯦꯛ ꯇꯧꯕꯒꯤ IDFꯀꯤ ꯃꯊꯛꯇ ꯑꯗꯨꯒꯨꯝꯕ ꯚꯤꯗꯤꯑꯣ ꯈꯔꯁꯨ ꯊꯣꯛꯂꯛꯑꯦꯕ꯫ ꯇꯧꯗꯕ ꯅꯠꯇꯦ, ꯒꯖꯥ ꯃꯅꯨꯡꯗꯁꯨ ꯌꯥꯝ ꯁꯥꯊꯤꯅ ꯂꯥꯟꯁꯤ ꯇꯧꯅꯔꯤ, ꯂꯩꯔꯤꯕ ꯕ꯭ꯔꯤꯒꯦꯗ ꯃꯈꯩꯒ꯫ ꯁꯤꯗꯅꯤ ꯅꯦꯇꯟꯌꯥꯍꯨꯅ ꯍꯥꯏꯔꯤꯗꯣ, ꯕ꯭ꯔꯤꯒꯦꯗ ꯂꯩꯕ ꯌꯥꯔꯣꯏ ꯁꯤꯅꯤ ꯒꯖꯥ ꯃꯅꯨꯡꯗ꯫ ꯁꯤꯁ ꯐꯥꯌꯔ ꯑꯣꯏꯒꯦꯔꯥ ꯑꯣꯏꯔꯣꯏꯔꯥ, ꯍꯃꯥꯁ ꯂꯩꯕ ꯌꯥꯔꯣꯏ, ꯕ꯭ꯔꯤꯒꯦꯗ ꯂꯩꯕ ꯌꯥꯔꯣꯏ꯫ ꯂꯩꯍꯧꯕ ꯇꯥꯔꯒꯗꯤ ꯇꯨꯡꯗ ꯑꯃꯨꯛꯀ 7 ꯑꯣꯛꯇꯣꯕꯔ ꯊꯣꯛꯂꯛꯄ ꯌꯥꯏ ꯁꯤꯅꯤ꯫ ꯃꯥꯒꯤ ꯁꯦꯀꯨꯔꯤꯇꯤ ꯑꯁꯤꯗ ꯑꯄꯜꯕ ꯂꯩꯁꯤꯅꯦꯕ꯫ ꯑꯗꯨꯅ ꯁꯤꯁ ꯐꯥꯌꯔꯒꯤ ꯋꯥ ꯀꯔꯤꯝꯇ ꯃꯈꯣꯏ ꯌꯥꯕ ꯂꯩꯇꯦ, ꯂꯥꯟ ꯃꯈꯣꯏ ꯇꯧꯅꯈꯤꯅꯤ꯫ ꯑꯗꯨꯃꯛꯄꯨ ꯏꯟꯇꯔꯅꯦꯁꯅꯦꯜ ꯃꯌꯥꯝ ꯑꯃꯗꯒꯤ, ꯏꯟꯇꯔꯅꯦꯁꯅꯦꯜ ꯀꯟꯇ꯭ꯔꯤ, ꯌꯨꯔꯣꯞ ꯀꯟꯇ꯭ꯔꯤ ꯑꯃꯗꯒꯤ ꯌꯥꯝꯅ ꯄ꯭ꯔꯦꯁꯔꯅꯤ ꯏꯖꯔꯥꯌꯦꯜꯒꯤ ꯃꯊꯛꯇ, ꯌꯥꯝ ꯁꯥꯊꯤꯅ ꯄ꯭ꯔꯦꯁꯔꯅꯤ꯫ ꯑꯗꯨꯒ ꯑꯩꯈꯣꯏꯒꯤ ꯂꯩꯔꯤꯕ ꯁ꯭ꯋꯥꯏꯁꯤ ꯃꯍꯩꯁꯤꯅꯕꯨ ꯃꯌꯥꯝ ꯈꯪꯉꯤꯗꯨꯅꯤ꯫ ꯑꯗꯣ ꯍꯧꯖꯤꯛꯀꯤꯗꯤ ꯁꯤ ꯐꯥꯎ ꯈꯛꯇꯅꯤ ꯑꯞꯗꯦꯠ꯫ ꯃꯈꯥ ꯇꯥꯕ ꯑꯞꯗꯦꯠ ꯑꯃꯨꯛꯀ ꯄꯤꯖꯔꯛꯀꯦ꯫ ꯍꯧꯖꯤꯛꯀꯤꯗꯤ ꯁꯤꯗ ꯂꯣꯏꯖꯔꯦ꯫ ꯑꯁꯂꯥꯃꯨ ꯑꯂꯥꯏꯀꯨꯝ꯫